ꯑꯍꯥꯟꯕꯗ ꯃꯌꯥꯝ ꯄꯨꯝꯅꯃꯛ ꯈꯨꯔꯨꯝꯖꯔꯤ ꯃꯃꯥꯡꯗ ꯑꯩꯅ ꯁꯣꯜꯗꯔꯤꯡ ꯑꯥꯏꯔꯟ ꯑꯃ ꯁꯦꯝꯖꯈ꯭ꯔꯦ. ꯁꯣꯜꯗꯔꯤꯡ ꯑꯥꯏꯔꯟꯁꯦ ꯁꯦꯝꯃꯤꯕ ꯁꯣꯜꯗꯔꯤꯡ ꯑꯥꯏꯔꯟꯁꯦ ꯀꯔꯤ ꯍꯥꯏꯅꯤ, ꯁꯣꯜꯗꯔꯤꯡ ꯋꯥꯌꯔ ꯈꯤꯇꯪ ꯁꯧꯗꯣꯛꯄ ꯉꯝꯕ ꯑꯗꯨꯃꯥꯏꯅ ꯉꯝꯕ ꯁꯣꯜꯗꯔꯤꯡ ꯑꯥꯏꯔꯟ ꯑꯣꯏꯔꯝꯃꯦꯕꯀꯣ. ꯁꯔꯀ꯭ꯌꯨꯠ ꯕꯣꯔꯗ ꯁꯧꯕ ꯌꯥꯔꯝꯗ꯭ꯔꯦꯕ. ꯁꯔꯀ꯭ꯌꯨꯠ ꯕꯣꯔꯗ ꯁꯧꯕ ꯌꯥꯅꯕꯒꯤꯗꯃꯛꯇ ꯑꯩꯅ ꯕꯦꯇ꯭ꯔꯤꯁꯦ 3.7 ꯚꯣꯜꯠꯀꯤ ꯕꯦꯇ꯭ꯔꯤꯁꯦ ꯗꯕꯜ ꯄꯤꯔꯒ ꯑꯩꯅ ꯄꯥꯋꯔꯁꯦ ꯗꯕꯜ ꯄꯤꯔꯦꯗꯅ, ꯑꯗꯨꯒ ꯅꯧꯅ ꯁꯣꯜꯗꯔꯤꯡ ꯑꯥꯏꯔꯟ ꯑꯃ ꯅꯧꯅ ꯁꯦꯝꯕꯒꯤ ꯚꯤꯗꯤꯑꯣꯅꯦ. ꯃꯁꯤ ꯚꯤꯗꯤꯑꯣꯁꯤꯅ ꯃꯌꯥꯝꯒꯤ ꯈꯪꯍꯟꯅꯤꯡꯕ. ꯑꯩꯅ ꯁꯥꯖꯈꯤꯕ ꯁꯤꯒꯤ ꯁꯣꯜꯗꯔꯤꯡ ꯑꯥꯏꯔꯟꯁꯦ, ꯁꯤꯁꯦ ꯀꯩ ꯍꯥꯏꯅꯤ, ꯁꯤꯒꯤ ꯁꯣꯜꯗꯔ ꯋꯥꯌꯔꯁꯦ ꯁꯤꯕꯨꯗꯤ ꯁꯨꯃꯥꯏꯅ ꯆꯥꯁꯟꯕꯗꯤ ꯉꯝꯃꯦꯕꯀꯣ, ꯍꯥꯏꯗꯤ ꯆꯥꯁꯟꯕꯗꯤ ꯉꯝꯕ. ꯑꯗꯨꯒ ꯁꯤꯁꯦ ꯁꯧꯔꯝꯗꯥꯏꯁꯤꯗ ꯍꯦꯛ ꯊꯥꯗꯕꯒꯀꯣ, ꯁꯤꯗ ꯄꯛꯏꯕ ꯄꯣꯠꯁꯦ ꯍꯦꯛꯇ ꯏꯪꯓꯟꯈꯤꯕ. ꯁꯤꯁꯦ ꯏꯪꯓꯜꯂꯒ ꯁꯤ ꯁꯧꯕ ꯌꯥꯗꯦꯕ, ꯍꯥꯏꯗꯤ ꯄꯣꯠꯁꯦ ꯈꯤꯇꯪ ꯀꯟꯕ ꯋꯥꯠꯂꯦꯕꯀꯣ. ꯑꯗꯨꯅ ꯀꯟꯅꯅꯕꯒꯤꯗꯃꯛꯇ ꯑꯩꯅ ꯍꯦꯛꯇ ꯂꯧꯊꯣꯛꯁꯤꯅꯦ, ꯁꯤ ꯂꯧꯊꯣꯛꯁꯦꯕꯀꯣ. ꯁꯤꯁꯦ ꯌꯥꯗꯦꯕ, ꯂꯧꯊꯣꯛꯄ ꯌꯥꯗꯦꯕ. ꯈꯤꯇꯪꯕꯨꯗꯤ ꯌꯥꯕ, ꯑꯗꯨ ꯄꯨꯔꯥ ꯂꯧꯊꯣꯛꯇꯦꯕ, ꯁꯧꯗꯣꯛꯇꯦꯕ. ꯑꯗꯨꯅ ꯈꯤꯇꯪ ꯀꯟꯅꯅꯕꯒꯤꯗꯃꯛꯇ ꯑꯩꯅ ꯕꯦꯇ꯭ꯔꯤ ꯑꯅꯤ ꯍꯥꯞꯄ ꯑꯣꯏꯅ ꯁꯦꯝꯃꯁꯦꯅ ꯇꯧꯕꯅꯦ. ꯃꯈꯥ ꯇꯥꯅ ꯌꯦꯡꯃꯤꯟꯅꯁꯤ ꯃꯌꯥꯝ. ꯕꯦꯇ꯭ꯔꯤ ꯑꯅꯤꯒꯤ ꯑꯃꯨꯛ ꯁꯦꯝꯃꯁꯦ. ꯁꯤ ꯂꯣꯏꯅ ꯁꯤꯗꯣꯛꯑꯁꯦ ꯃꯌꯥꯝ. ꯁꯤꯗ ꯂꯩꯔꯤꯕ ꯄꯣꯠꯁꯦ ꯁꯤꯗꯣꯛꯑꯁꯦ. ꯁꯤꯗ ꯂꯩꯔꯦ. ꯆꯞ ꯃꯥꯟꯅꯅ ꯑꯃꯨꯛ ꯇꯧꯁꯤ. ꯁꯤꯁꯨ ꯁꯤꯗ ꯂꯩꯔꯦꯀꯣ. ꯑꯩ ꯁꯤꯅ 19.5 ꯁꯦꯟꯇꯤꯃꯤꯇꯔꯃꯨꯛ ꯁꯥꯡꯕ ꯄꯣꯠ ꯑꯃ ꯁꯨꯃꯥꯏꯅ PVC ꯁꯤꯠ ꯑꯃ ꯂꯧꯔꯦ. PVC ꯄꯥꯏꯞ ꯑꯃ ꯂꯧꯔꯦꯀꯣ. ꯑꯗꯨꯒꯤ ꯃꯇꯨꯡꯗ ꯁꯤ ꯂꯩꯔꯦ. ꯆꯞ ꯃꯥꯟꯅꯅ ꯁꯦꯠꯑꯞ ꯑꯃꯨꯛ ꯇꯧꯁꯤ, ꯃꯃꯥꯡꯗ ꯇꯧꯈꯤꯕ ꯑꯗꯨꯃꯥꯏꯅ. ꯁꯤꯗ ꯂꯩꯔꯦ. ꯃꯅꯨꯡꯗ ꯍꯥꯞꯆꯜꯂꯦ. ꯒꯝ ꯇꯧꯔ ꯅꯞꯄꯁꯤ. ꯁꯤꯗ ꯂꯩꯔꯦ. ꯁꯣꯜꯗꯔꯤꯡ ꯇꯧꯔꯦ. ꯁꯣꯜꯗꯔꯤꯡ ꯇꯧꯔꯕ ꯃꯇꯨꯡꯗ ꯁꯤꯁꯦ ꯍꯥꯞꯆꯟꯕꯤꯔꯣ. ꯑꯩꯅ ꯁꯤ ꯃꯃꯥꯡꯒꯤꯗ ꯂꯧꯗ꯭ꯔꯦ, ꯁꯤ ꯃꯇꯦꯛ ꯈꯛꯇꯪ ꯀꯛꯑꯦꯕꯀꯣ. ꯑꯗꯨꯒ ꯁ꯭ꯀ꯭ꯔꯨꯁꯦ ꯁꯤꯗ ꯍꯥꯞꯇꯣꯏꯅꯦꯕ, ꯂꯣꯛ ꯇꯧꯅꯅꯕ. ꯑꯗꯨꯅ ꯁꯤꯗ ꯃꯇꯦꯛ ꯑꯃ ꯍꯨꯠꯂꯅꯤ, ꯃꯥꯔꯀꯤꯡ ꯀꯩꯁꯤꯗ ꯁ꯭ꯀ꯭ꯔꯨꯁꯤꯒ ꯆꯥꯟꯅꯅꯕ. ꯁꯤ ꯍꯣꯔꯦꯟ ꯇꯧꯔꯒ ꯁꯨꯃꯥꯏꯅ ꯇꯧꯔꯒ ꯂꯣꯛ ꯇꯧꯗꯣꯏꯅꯦꯕ. ꯊꯣꯛꯂꯛꯇ꯭ꯔꯦꯗꯅ, ꯑꯗꯨꯒꯤꯅꯤꯗ. ꯂꯣꯏꯁꯤꯜꯂꯛꯄꯩꯁꯤꯗꯤ ꯇꯔꯥꯅ ꯁꯨꯃꯥꯏꯅ ꯁꯄ꯭ꯔꯤꯡ ꯃꯆꯥ ꯑꯃ ꯁꯦꯝꯕꯤꯔꯣ. ꯑꯗꯨꯒ ꯃꯅꯨꯡꯒꯤꯁꯤꯅ ꯅꯦꯒꯦꯇꯤꯞꯅꯤꯀꯣ. ꯅꯦꯒꯦꯇꯤꯞꯁꯤꯗ ꯑꯩꯅ ꯅꯦꯒꯦꯇꯤꯞꯁꯤ ꯍꯥꯞꯄꯤꯔꯅꯤ. ꯑꯗꯨꯒ ꯁꯄ꯭ꯔꯤꯡꯁꯦ, ꯁꯤꯒꯤ ꯁꯄ꯭ꯔꯤꯡ ꯃꯆꯥꯁꯦ ꯍꯥꯞꯄꯤꯔꯅꯤ. ꯍꯥꯞꯄ ꯃꯇꯨꯡꯗ ꯁꯤꯒꯤ ꯕꯦꯇ꯭ꯔꯤ ꯑꯃꯨꯛ ꯍꯥꯞꯄꯤꯔꯅꯤ. ꯁꯤ ꯂꯣꯏꯔ ꯃꯇꯨꯡꯗ ꯁꯤ ꯃꯈꯨꯝꯗꯣ ꯈꯨꯝꯖꯤꯟꯕꯤꯔꯅꯤ.
ꯋꯥꯌꯔꯁꯤ ꯌꯥꯝ ꯁꯥꯡꯃꯜꯂꯦ ꯑꯗꯨꯅ ꯋꯥꯌꯔꯁꯦ ꯅꯝꯁꯤꯟꯒꯦ ꯐꯖꯅ ꯅꯝꯁꯤꯜꯂꯦ ꯑꯗꯨꯒ ꯂꯣꯏꯕꯗ ꯌꯦꯡꯉꯁꯦ ꯑꯍꯥꯟꯕꯩꯗꯤ ꯃꯩꯈꯨ ꯌꯥꯝ ꯀꯥꯔꯛꯑꯦ ꯑꯗꯨꯗꯩꯗꯤ ꯁꯤ ꯁꯧꯕ ꯌꯥꯕ꯭ꯔꯥ ꯌꯦꯡꯉꯁꯦ Banyak. Katare.